ꯑꯥꯀꯥꯁꯕꯥꯅꯤ ꯏꯝꯐꯥꯜ, ꯋꯥꯍꯦꯡꯕꯝ ꯔꯥꯖꯦꯁꯅ ꯄꯥꯎ ꯄꯥꯖꯔꯤ꯫ ꯕꯤꯍꯥꯔꯅ ꯌꯨꯝꯕꯨ ꯑꯣꯏꯗꯨꯅ ꯊꯥ ꯑꯁꯤꯒꯤ 4ꯗꯒꯤ ꯆꯠꯊꯔꯛꯈꯤꯕ ꯈꯦꯂꯣ ꯏꯟꯗꯤꯌꯥ ꯌꯨꯊ ꯒꯦꯝꯁ ꯉꯁꯤ ꯆꯤꯡꯂꯦꯝꯂꯕ ꯊꯧꯔꯝꯒ ꯂꯣꯏꯅꯅ ꯄꯠꯅꯥꯗ ꯂꯩꯕ ꯄꯥꯇꯂꯤꯄꯨꯇ꯭ꯔ ꯁ꯭ꯄꯣꯔꯠꯁ ꯀꯝꯄ꯭ꯂꯦꯛꯁꯇ ꯂꯣꯏꯁꯤꯟꯈ꯭ꯔꯦ꯫ ꯒꯦꯝꯁ ꯑꯁꯤꯗ ꯃꯍꯥꯔꯥꯁꯇ꯭ꯔꯅ ꯁꯅꯥꯒꯤ 54, ꯂꯨꯄꯥꯒꯤ 47 ꯑꯃꯁꯨꯡ ꯁꯦꯟꯖꯦꯡꯒꯤ 53, ꯄꯨꯟꯅ ꯇꯀꯃꯥꯟ 158 ꯐꯪꯗꯨꯅ ꯃꯦꯗꯜ ꯇꯦꯂꯤꯒꯤ ꯃꯀꯣꯛꯇ ꯂꯩꯈꯤ꯫ ꯍꯔꯤꯌꯥꯅꯥꯅ ꯁꯅꯥꯒꯤ 38 ꯌꯥꯎꯅ ꯄꯨꯟꯅ ꯇꯀꯃꯥꯟ 117 ꯐꯪꯗꯨꯅ ꯑꯅꯤꯁꯨꯕꯗ ꯑꯃꯁꯨꯡ ꯔꯥꯖꯁꯊꯥꯟꯅ ꯁꯅꯥꯒꯤ 24 ꯌꯥꯎꯅ ꯄꯨꯟꯅ ꯇꯀꯃꯥꯟ 60 ꯐꯪꯗꯨꯅ ꯑꯍꯨꯝꯁꯨꯕꯗ ꯂꯩꯈꯤ꯫ ꯃꯅꯤꯄꯨꯔꯅ ꯁꯅꯥꯒꯤ 11, ꯂꯨꯄꯥꯒꯤ 8 ꯑꯃꯁꯨꯡ ꯁꯦꯟꯖꯦꯡꯒꯤ 11, ꯄꯨꯟꯅ ꯇꯀꯃꯥꯟ 30 ꯐꯪꯗꯨꯅ ꯃꯦꯗꯜ ꯇꯦꯂꯤꯒꯤ ꯃꯥꯄꯟꯁꯨꯕꯗ ꯂꯩꯈꯤ꯫ ꯃꯅꯤꯄꯨꯔꯒꯤ ꯁꯅꯥꯒꯤ ꯇꯀꯃꯥꯟꯁꯤꯡ ꯑꯗꯨ ꯁꯦꯄꯥꯛ ꯇꯥꯀ꯭ꯔꯧꯗ ꯃꯔꯤ, ꯊꯥꯡ ꯇꯥꯗ ꯑꯍꯨꯝ, ꯖꯨꯗꯣ, ꯋꯦꯠꯂꯤꯐꯇꯤꯡ, ꯕꯣꯛꯁꯤꯡ ꯑꯃꯁꯨꯡ ꯇꯦꯅꯤꯁꯇ ꯑꯃꯃꯝꯅꯤ꯫ ꯉꯁꯤ ꯁꯥꯟꯅꯈꯤꯕ ꯅꯨꯄꯥꯒꯤ ꯕꯥꯁꯀꯦꯠꯕꯣꯜ ꯐꯥꯏꯅꯦꯜꯗ ꯎꯠꯇꯔ ꯄ꯭ꯔꯗꯦꯁꯅ ꯔꯥꯖꯁꯊꯥꯟꯕꯨ ꯑꯃꯁꯨꯡ ꯅꯨꯄꯤꯒꯤꯗ ꯀꯔꯅꯥꯇꯛꯅ ꯍꯔꯤꯌꯥꯅꯥꯕꯨ ꯃꯥꯏꯊꯤꯕ ꯄꯤꯈꯤ꯫ ꯒꯦꯝꯁ ꯑꯁꯤꯗ ꯑꯅꯧꯕ ꯔꯦꯀꯣꯔꯗ ꯀꯌꯥ ꯊꯝꯕ ꯉꯝꯈꯤ꯫ ꯀꯦꯟꯗ꯭ꯔꯒꯤ ꯃꯥꯏꯀ꯭ꯔꯣ, ꯁ꯭ꯃꯣꯜ ꯑꯃꯁꯨꯡ ꯃꯦꯗꯤꯌꯝ ꯑꯦꯟꯇꯔꯄ꯭ꯔꯥꯏꯖꯦꯁ, MSME ꯃꯟꯇ꯭ꯔꯥꯂꯣꯏꯅ ꯏꯪ 2024ꯒꯤ ꯅꯦꯁꯅꯦꯜ ꯑꯦꯋꯥꯔꯗꯀꯤꯗꯃꯛ ꯗꯔꯈꯥꯁ ꯀꯧꯔꯤ꯫ ꯆꯦꯔꯣꯜ ꯑꯃꯗ ꯃꯟꯇ꯭ꯔꯥꯂꯣꯏꯅ ꯍꯥꯏ, ꯇꯣꯉꯥꯟ ꯇꯣꯉꯥꯟꯕ ꯀꯦꯇꯦꯒꯣꯔꯤꯁꯤꯡꯒꯤꯗꯃꯛ ꯊꯥ ꯑꯁꯤꯒꯤ 20 ꯐꯥꯎꯕꯒꯤ ꯃꯅꯨꯡꯗ ꯗꯔꯈꯥꯁ ꯊꯥꯕ ꯌꯥꯒꯅꯤ꯫ ꯍꯧꯖꯤꯛꯃꯛꯀꯤ ꯑꯣꯏꯅ MSMEꯒꯤ ꯂꯝꯗ ꯅꯦꯁꯅꯦꯜ ꯑꯦꯋꯥꯔꯗ 35 ꯐꯪꯕꯒꯤ ꯈꯨꯗꯣꯡꯆꯥꯕ ꯄꯤꯔꯤ꯫ ꯃꯟꯇ꯭ꯔꯥꯂꯣꯏꯒꯤ ꯆꯦꯔꯣꯜ ꯑꯗꯨꯅ ꯍꯥꯏ, ꯑꯦꯋꯥꯔꯗ ꯑꯁꯤꯗ ꯑꯈꯟꯅꯕ ꯑꯣꯏꯅ ꯅꯨꯄꯤꯁꯤꯡꯅ ꯂꯨꯆꯤꯡꯕ ꯑꯣꯟꯇꯔꯄ꯭ꯔꯦꯅꯔꯁꯤꯡ, ꯁꯦꯗꯨꯜ ꯇ꯭ꯔꯥꯏꯕ, ꯁꯦꯗꯨꯜ ꯀꯥꯁ ꯑꯣꯟꯇꯔꯄ꯭ꯔꯦꯅꯔ ꯑꯃꯁꯨꯡ ꯑꯋꯥꯡ ꯅꯣꯡꯄꯣꯛ ꯂꯝꯗꯝꯒꯤ ꯑꯣꯟꯇꯔꯄ꯭ꯔꯦꯅꯔꯁꯤꯡꯒꯤꯗꯃꯛ ꯑꯈꯟꯅꯕ ꯈꯨꯗꯣꯡꯆꯥꯕ ꯄꯤꯔꯤ꯫ ꯁꯠꯇꯤꯁꯒꯔ ꯑꯃꯁꯨꯡ ꯇꯦꯂꯪꯒꯅꯥꯒꯤ ꯉꯝꯈꯩ ꯄꯔꯤꯡꯗ ꯂꯩꯕ ꯀꯥꯔꯦꯒꯨꯇꯥ ꯆꯤꯡꯁꯥꯡꯗ ꯆꯠꯊꯈꯤꯕ ꯑꯣꯄꯔꯦꯁꯟꯗ ꯁꯣꯛꯂꯕ ꯁꯦꯀ꯭ꯌꯨꯔꯤꯇꯤꯒꯤ ꯃꯤꯑꯣꯏꯁꯤꯡ ꯉꯁꯤ ꯒ꯭ꯔꯤꯍ ꯃꯟꯇ꯭ꯔꯤ ꯑꯃꯤꯠ ꯁꯥꯍꯅ ꯆꯠꯇꯨꯅ ꯎꯅꯈ꯭ꯔꯦ꯫ ꯅꯨꯃꯤꯠ 21ꯅꯤ ꯆꯨꯞꯅ ꯅꯛꯁꯂꯥꯏꯠꯁꯤꯡꯒꯤ ꯃꯊꯛꯇ ꯆꯠꯊꯈꯤꯕ ꯑꯣꯄꯔꯦꯁꯟ ꯑꯗꯨꯗ ꯁꯣꯛꯇꯨꯅ ꯅꯩ ꯗꯤꯜꯂꯤꯒꯤ All India Institute of Medical Sciencesꯇ ꯂꯥꯌꯦꯡꯂꯤꯕ security ꯄꯥꯔꯁꯅꯦꯜꯁꯤꯡꯒꯤ ꯐꯤꯕꯝ ꯒ꯭ꯔꯤꯍ ꯃꯟꯇ꯭ꯔꯤꯅ ꯍꯛꯊꯦꯡꯅꯅ ꯆꯠꯇꯨꯅ ꯌꯦꯡꯁꯤꯟꯈꯤꯕꯅꯤ꯫ ꯈꯣꯡꯆꯠ ꯑꯗꯨꯒꯤ ꯇꯨꯡꯗ ꯁꯣꯁꯤꯌꯦꯜ ꯃꯦꯗꯤꯌꯥꯗ ꯊꯥꯒꯠꯂꯛꯄ ꯋꯥꯔꯣꯜ ꯑꯃꯗ ꯒ꯭ꯔꯤꯍ ꯃꯟꯇ꯭ꯔꯤꯅ ꯍꯥꯏ, ꯂꯩꯕꯥꯛ ꯑꯁꯤꯒꯤ ꯁꯦꯀ꯭ꯌꯨꯔꯤꯇꯤ ꯐꯣꯔꯁꯁꯤꯡꯅ ꯊꯧꯅꯥ ꯐꯅ ꯅꯛꯁꯂꯥꯏꯠꯁꯤꯡꯕꯨ ꯄꯨꯡꯃꯨꯠ ꯃꯨꯊꯠꯅꯕ ꯍꯣꯠꯅꯔꯤ꯫ ꯃꯍꯥꯛꯅ ꯍꯥꯏ, ꯁꯠꯇꯤꯁꯒꯔ ꯑꯃꯁꯨꯡ ꯇꯦꯂꯪꯒꯅꯥꯒꯤ ꯉꯝꯈꯩ ꯄꯔꯤꯡꯗ ꯆꯠꯊꯈꯤꯕ ꯑꯣꯄꯔꯦꯁꯟꯗ ꯅꯛꯁꯂꯥꯏꯠ 31 ꯍꯥꯠꯈꯤ꯫ ꯃꯗꯨꯗ ꯁꯣꯛꯇꯨꯅ ꯑꯦꯝꯁꯀꯤ ꯇ꯭ꯔꯣꯃꯥ ꯁꯦꯟꯇꯔꯗ ꯂꯥꯌꯦꯡꯂꯤꯕ ꯁꯦꯀ꯭ꯌꯨꯔꯤꯇꯤꯒꯤ ꯃꯤꯑꯣꯏꯁꯤꯡꯒꯤ ꯐꯤꯕꯝ ꯌꯦꯡꯁꯤꯟꯈꯤ ꯑꯃꯗꯤ ꯃꯈꯣꯏꯒꯤ ꯍꯛꯆꯥꯡꯒꯤ ꯐꯤꯕꯝ ꯍꯪꯕꯒ ꯂꯣꯏꯅꯅ ꯂꯩꯕꯥꯛ ꯑꯁꯤꯒꯤ ꯃꯤꯌꯥꯝꯅ ꯃꯈꯣꯏꯗ ꯊꯝꯂꯤꯕ ꯊꯥꯖꯕ ꯑꯗꯨꯕꯨ ꯊꯥꯒꯠꯄ ꯐꯣꯡꯗꯣꯛꯈꯤ꯫ 26/11 ꯃꯨꯝꯕꯥꯏ ꯇꯦꯔꯔ ꯑꯦꯇꯦꯛꯀ ꯃꯔꯤ ꯂꯩꯅꯅ ꯕꯤꯆꯥꯔ ꯆꯠꯊꯅꯕ ꯁꯣꯂꯤꯁꯤꯇꯔ ꯖꯦꯅꯔꯦꯜ ꯇꯨꯁꯥꯔ ꯃꯦꯍꯇꯥꯅ ꯂꯨꯆꯤꯡꯕ ꯎꯀꯤꯜ ꯀꯥꯡꯕꯨ ꯑꯃ ꯁꯔꯀꯥꯔꯅ ꯍꯥꯞꯈ꯭ꯔꯦ꯫ ꯇꯦꯔꯔ ꯑꯦꯇꯦꯛ ꯑꯗꯨꯗ ꯇꯥꯍꯥꯎꯔ ꯍꯨꯁꯦꯟ ꯔꯥꯅꯥ ꯃꯔꯨꯑꯣꯏꯅ ꯆꯦꯟꯅꯔꯤ꯫ ꯀꯦꯟꯗ꯭ꯔꯒꯤ ꯒ꯭ꯔꯤꯍ ꯃꯟꯇ꯭ꯔꯥꯂꯌꯅ ꯊꯣꯛꯄ ꯅꯣꯇꯤꯐꯤꯀꯦꯁꯟ ꯑꯃꯗ ꯍꯥꯏ, ꯑꯈꯟꯅꯕ ꯄꯕ꯭ꯂꯤꯛ ꯄ꯭ꯔꯣꯁꯤꯀ꯭ꯌꯨꯇꯔꯁꯤꯡ ꯑꯗꯨꯗ additional solicitor general SV. Raju, senior advocate ꯗꯌꯥꯟ ꯀ꯭ꯔꯤꯁꯅꯟ ꯑꯃꯁꯨꯡ ꯑꯦꯗꯚꯣꯀꯦꯠ ꯅꯔꯦꯟꯗ꯭ꯔ ꯃꯥꯟ ꯌꯥꯎꯔꯤ꯫ ꯅꯦꯁꯅꯦꯜ ꯏꯟꯚꯦꯁꯇꯤꯒꯦꯁꯟ ꯑꯦꯖꯦꯟꯁꯤ ꯑꯦꯛ 2008 ꯑꯃꯁꯨꯡ ꯚꯥꯔꯇꯤꯌ ꯅꯥꯒꯔꯤꯛ ꯁꯨꯔꯛꯁꯥ ꯁꯟꯍꯤꯇ꯭ꯌꯥ 2024ꯒꯤ ꯃꯈꯥꯗ ꯃꯈꯣꯏꯁꯤꯡ ꯑꯁꯤꯕꯨ ꯍꯥꯞꯈꯤꯕꯅꯤ꯫ ꯑꯁꯥꯝ ꯁꯔꯀꯥꯔꯅ ꯔꯥꯖ꯭ꯌ ꯑꯗꯨꯗ ꯅꯤꯁꯥꯒꯤ ꯃꯥꯌꯣꯛꯇ ꯈꯣꯡꯖꯪ ꯀꯌꯥꯃꯔꯨꯝ ꯆꯪꯁꯤꯜꯂꯤ꯫ ꯈꯣꯡꯖꯪ ꯑꯁꯤꯒꯤ ꯁꯔꯨꯛ ꯑꯃ ꯑꯣꯏꯅ ꯎꯗꯜꯒꯨꯔꯤ ꯄꯨꯂꯤꯁꯅ ꯂꯨꯄꯥ ꯀꯣꯇꯤ 1.5 ꯃꯃꯜ ꯑꯣꯏꯒꯗꯕ ꯒꯟꯖꯥ ꯐꯥꯔꯦ꯫ ꯎꯗꯜꯒꯨꯔꯤ ꯖꯤꯂꯥꯒꯤ ꯃꯖꯕꯥꯠ ꯄꯨꯂꯤꯁꯅ ꯆꯠꯊꯈꯤꯕ ꯑꯣꯄꯔꯦꯁꯟ ꯑꯃꯗ ꯃꯖꯕꯥꯠ ꯄꯨꯂꯤꯁ ꯁ꯭ꯇꯦꯁꯟꯒꯤ ꯃꯅꯨꯡ ꯆꯟꯕ ꯁꯦꯒꯨꯝ ꯄꯂꯥꯟꯗꯒꯤ ꯒꯟꯖꯥ ꯀꯤꯂꯣꯒ꯭ꯔꯥꯝ 312 ꯔꯣꯝ ꯐꯥꯒꯠꯄ ꯉꯝꯈꯤꯕꯅꯤ꯫ ꯊꯧꯗꯣꯛ ꯑꯗꯨꯒ ꯃꯔꯤ ꯂꯩꯅꯅ ꯃꯤꯑꯣꯏ ꯑꯍꯨꯝꯁꯨ ꯐꯥꯒꯠꯄ ꯉꯝꯂꯦ ꯍꯥꯏꯔꯤ꯫ ꯆꯤꯐ ꯃꯤꯅꯤꯁꯇꯔꯒꯤ ꯑꯥꯔꯇꯤꯁꯁꯤꯡꯒꯤ ꯇꯦꯡꯕꯥꯡꯒꯤ ꯃꯈꯥꯗ ꯊꯥ ꯑꯁꯤꯒꯤ 13ꯗꯒꯤ ꯆꯠꯊꯔꯛꯄ Festival of Art and Culture Expressionꯒꯤ ꯉꯁꯤ ꯍꯨꯝꯅꯤ ꯆꯟꯕ ꯅꯨꯃꯤꯠꯇ ꯖꯋꯥꯍꯔꯂꯥꯜ ꯅꯦꯍꯔꯨ ꯃꯅꯤꯄꯨꯔ ꯗꯥꯟꯁ ꯑꯦꯀꯥꯗꯃꯤꯗ ꯕꯅ꯭ꯌꯥꯟ ꯔꯦꯄꯔꯇꯣꯔꯤ ꯊꯤꯌꯦꯇꯔꯒꯤ ꯎꯃꯪꯒꯤ ꯋꯥꯔꯤ ꯎꯠꯈ꯭ꯔꯦ꯫ ꯍꯌꯦꯡ ꯆꯉꯥꯡꯒꯩ ꯎꯆꯦꯛꯀꯣꯟꯗ ꯂꯩꯕ NP theatre play ꯍꯥꯎꯁꯇ ꯂꯤꯕꯔꯇꯤ ꯊꯤꯌꯦꯇꯔꯒꯤ ꯇꯅꯦꯜ ꯁꯣꯡ ꯎꯠꯀꯅꯤ꯫ ꯄꯤꯔꯁꯤ ꯃꯉꯥꯜ ꯃꯍꯩꯔꯣꯏꯁꯤꯡꯗ ꯍꯥꯏꯕ ꯑꯦꯀꯥꯗꯃꯤꯛ ꯀꯦꯝꯄꯦꯟ ꯑꯁꯤꯒꯤ ꯃꯈꯥꯗ ꯃꯥꯟꯅꯕ ꯈꯨꯟꯅꯥꯏ ꯑꯃ ꯁꯦꯝꯅꯕꯒꯤ ꯄꯥꯟꯗꯝꯗ ꯁꯔꯀꯥꯔꯒꯤ ꯑꯃꯗꯤ ꯂꯅꯥꯏ ꯁꯪꯁꯊꯥꯟꯁꯤꯡ Manipur Youth and Students Unionꯅ ꯌꯦꯡꯁꯤꯜꯂꯒꯅꯤ ꯍꯥꯏꯔꯤ꯫ ꯆꯦꯔꯣꯜ ꯑꯃꯗ ꯂꯨꯞ ꯑꯁꯤꯅ ꯍꯥꯏ, ꯃꯔꯤ ꯂꯩꯅꯕꯁꯤꯡꯅ ꯔꯤꯂꯤꯐ ꯀꯦꯝꯞꯇ ꯂꯩꯔꯤꯕ ꯃꯍꯩꯔꯣꯏꯁꯤꯡꯒꯤ ꯑꯋꯥꯠ ꯑꯄꯥ ꯌꯦꯡꯁꯤꯟꯕꯤꯗꯨꯅ ꯃꯍꯩ ꯇꯝꯕꯒ ꯆꯥꯟꯅꯕ ꯃꯔꯤ ꯂꯩꯅꯕ ꯄꯣꯠꯂꯝꯁꯤꯡ ꯃꯇꯝ ꯆꯥꯅ ꯄꯤꯊꯣꯛꯄꯤꯅꯕꯁꯨ ꯑꯄꯤꯜ ꯇꯧꯔꯤ꯫ ꯔꯥꯖ꯭ꯌꯒꯤ ꯏꯗꯨꯀꯦꯁꯟ Hꯅ ꯐꯣꯡꯈꯤꯕ ꯌꯨꯅꯤꯐꯣꯔꯝ ꯑꯦꯀꯥꯗꯃꯤꯛ ꯀꯦꯂꯦꯟꯗꯔ ꯑꯁꯤ ꯁ꯭ꯀꯨꯜ ꯈꯔꯅ ꯏꯟꯗꯕ ꯍꯥꯏꯕꯁꯤ ꯂꯥꯏꯕꯛ ꯊꯤꯕꯅꯤ ꯍꯥꯏꯅ All Manipur Recognised Private School Welfare Association ꯏꯝꯐꯥꯜꯅ ꯍꯥꯏꯔꯤ꯫ ꯆꯦꯔꯣꯜ ꯑꯃꯗ ꯑꯦꯁꯣꯁꯤꯌꯦꯁꯟ ꯑꯁꯤꯅ ꯍꯥꯏ, ꯑꯦꯀꯥꯗꯃꯤꯛ ꯀꯦꯂꯦꯟꯗꯔ ꯑꯁꯤꯕꯨ ꯊꯧꯑꯣꯏꯗꯅ ꯃꯥꯅ ꯃꯥꯅ ꯄꯥꯝꯕ ꯃꯑꯣꯡꯗ ꯑꯦꯀꯥꯗꯃꯤꯛ ꯑꯦꯛꯇꯤꯚꯤꯇꯤꯁ ꯆꯠꯊꯔꯛꯄ ꯑꯁꯤ ꯃꯄꯤ ꯃꯄꯥ ꯄꯥꯟꯗꯕꯒꯨꯝ ꯎꯍꯜꯂꯦ꯫ ꯑꯁꯥꯝ ꯔꯥꯏꯐꯜꯁꯅ ꯁꯤꯟꯗꯨꯅ ꯀꯥꯡꯄꯣꯛꯄꯤ ꯖꯤꯂꯥꯒꯤ ꯅ꯭ꯌꯨ ꯈꯣꯀꯦꯟ ꯈꯨꯜꯗ ꯎ ꯆꯥꯔꯥ ꯊꯥꯕꯒꯤ ꯊꯧꯔꯝ ꯑꯃ ꯉꯔꯥꯡ ꯄꯥꯡꯊꯣꯛꯈ꯭ꯔꯦ꯫ ꯑꯀꯣꯏꯕꯒꯤ ꯈꯜ ꯉꯥꯛ ꯁꯦꯟꯗꯨꯅ ꯊꯝꯅꯕꯒꯤ ꯃꯇꯥꯡꯗ ꯃꯤꯌꯥꯝꯕꯨ ꯍꯦꯟꯅ ꯚꯥꯞ ꯇꯥꯍꯟꯅꯕ ꯄꯥꯡꯊꯣꯛꯈꯤꯕ ꯊꯧꯔꯝ ꯑꯗꯨꯗ ꯎ ꯆꯥꯔꯥ ꯀꯌꯥꯃꯔꯨꯝ ꯊꯥꯈꯤ꯫ MSPDCLꯅ ꯉꯔꯥꯡ ꯑꯃꯁꯨꯡ ꯉꯁꯤ ꯇꯣꯉꯥꯟ ꯇꯣꯉꯥꯟꯕ ꯃꯐꯝꯁꯤꯡꯗ ꯆꯠꯊꯈꯤꯕ ꯊꯤ ꯍꯨꯝꯕꯒꯤ ꯊꯕꯛꯇ ꯃꯩ ꯂꯥꯟꯅ ꯁꯤꯖꯤꯟꯅꯔꯝꯕꯒꯤꯗꯃꯛ ꯀꯟꯖꯨꯃꯔ 24 ꯐꯥꯒꯠꯂꯦ꯫ ꯃꯁꯤꯒ ꯂꯣꯏꯅꯅ ꯀꯟꯖꯨꯃꯔ ꯇꯔꯦꯠꯀꯤ ꯃꯩ ꯀꯛꯊꯠꯂꯦ ꯍꯥꯏꯔꯤ꯫ ꯄꯥꯎ ꯂꯣꯏꯖꯔꯦ꯫